ꯍꯧꯖꯤꯛ ꯑꯍꯥꯟꯕꯗ ꯃꯔꯨꯑꯣꯏꯕ ꯄꯥꯎ ꯄꯤꯖꯔꯤ꯫ ꯈꯦꯡꯖꯣꯏꯒꯤ TD block ꯁꯪꯒꯥꯕꯒ ꯂꯣꯏꯅꯅ ꯋꯥꯇꯔ ꯁꯄ꯭ꯂꯥꯏ ꯁ꯭ꯀꯤꯝ ꯆꯥꯎꯊꯣꯛꯈ꯭ꯔꯦ꯫ ꯃꯤ ꯍꯥꯠꯄ ꯌꯥꯕ ꯁꯤꯟꯐꯝꯗꯤ ꯑꯩꯈꯣꯏ ꯇꯧꯒꯨꯝꯁꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯋꯥꯔ ꯑꯣꯟ ꯗ꯭ꯔꯒ BJP ꯂꯩꯉꯥꯛꯅ ꯂꯥꯎꯊꯣꯛꯈꯤꯕꯅꯤ, ꯍꯧꯖꯤꯛꯁꯨ ꯑꯗꯨꯃꯛ ꯆꯠꯊꯈꯤꯒꯅꯤ꯫ ꯅꯕꯦꯝꯕꯔ ꯊꯥꯗꯒꯤ ꯄꯣꯄꯤꯒꯤ ꯃꯊꯛꯇ ꯂꯥꯟ ꯇꯥꯕ ꯍꯧꯔꯒꯅꯤ, ꯀꯅꯥꯅ ꯀꯟꯕ ꯉꯝꯃꯤ ꯌꯦꯡꯂꯁꯤ ꯍꯥꯏꯅ ꯐꯣꯡꯗꯣꯔꯛꯂꯤ꯫ ꯉꯁꯤꯁꯨ ꯃꯅꯤꯄꯨꯔꯗ ꯃꯤꯑꯣꯏ 156 ꯀꯣꯚꯤꯗ-19 ꯄꯣꯖꯤꯇꯤꯚ ꯑꯣꯏꯔꯦ, ꯃꯤꯑꯣꯏ ꯃꯉꯥꯅ ꯂꯩꯈꯤꯗ꯭ꯔꯦ, ꯃꯤꯑꯣꯏ 169ꯅ ꯗꯤꯁꯆꯥꯔꯖ ꯇꯧꯈ꯭ꯔꯦ꯫ ꯐꯠꯇ ꯍꯥꯎꯗꯤ ꯍꯨꯟꯗꯣꯛꯄꯗ ꯐꯥꯏꯟ ꯂꯧꯕꯒꯤ ꯃꯍꯨꯠ ꯃꯤꯗꯨꯒꯤ ꯃꯌꯨꯝꯗ ꯃꯄꯥꯗ ꯑꯣꯏꯅ ꯍꯨꯟꯗꯣꯛꯍꯟꯁꯤ ꯍꯥꯏꯅ ꯍꯦꯅꯔꯤꯅ ꯐꯣꯡꯗꯣꯔꯛꯂꯤ꯫ ꯂꯣꯏꯅꯅ ꯏꯟꯗꯤꯌꯥꯅ ꯂꯦꯞꯄ ꯋꯥꯐꯝꯗ NSCN-IMꯅ ꯆꯠꯂꯣꯏ, ꯂꯦꯞꯈꯤꯕ ꯈꯣꯡꯐꯝꯗꯤ ꯍꯣꯡꯂꯣꯏ ꯍꯥꯏꯅ ꯐꯣꯡꯗꯣꯔꯛꯂꯤ꯫ ꯍꯧꯖꯤꯛ ꯃꯔꯨꯑꯣꯏꯕ ꯄꯥꯎꯁꯤꯡ ꯃꯤꯌꯥꯝꯗ ꯁꯟꯗꯣꯛꯅ ꯄꯤꯖꯔꯤ꯫ ꯃꯤ ꯍꯥꯠꯄ ꯌꯥꯕ ꯁꯤꯟꯐꯝꯗꯤ ꯑꯩꯈꯣꯏ ꯇꯧꯒꯨꯝꯁꯤ꯫ ꯃꯅꯤꯄꯨꯔꯒꯤ ꯃꯆꯥꯁꯤꯡ ꯗ꯭ꯔꯒꯀ ꯃꯔꯤ ꯂꯩꯅꯕ ꯃꯄꯥꯟꯒꯤ ꯁ꯭ꯇꯦꯠꯁꯤꯡꯗ ꯐꯥꯕ ꯀꯌꯥ ꯌꯥꯎꯔꯛꯄ ꯑꯁꯤꯅ ꯑꯇꯣꯞꯄ ꯁ꯭ꯇꯦꯠꯁꯤꯡꯒꯤ ꯃꯃꯥꯡꯗ ꯏꯀꯥꯏꯕ ꯐꯥꯎꯔꯦ꯫ ꯑꯩꯈꯣꯏ ꯈꯔꯁꯨ ꯍꯣꯡꯗꯣꯛꯄ ꯇꯝꯁꯤ꯫ ꯍꯤꯡꯅꯕꯒꯤ ꯁꯦꯜ ꯃꯊꯧ ꯇꯥꯏ, ꯆꯥꯅꯕ ꯆꯦꯡ ꯃꯊꯧ ꯇꯥꯏ ꯍꯥꯏꯗꯨꯅꯁꯨ ꯃꯤ ꯁꯤꯕ ꯌꯥꯕ ꯁꯤꯟꯐꯝꯗꯤ ꯑꯩꯈꯣꯏ ꯇꯧꯒꯨꯝꯁꯤ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯉꯁꯤ ꯆꯤꯐ ꯃꯤꯅꯤꯁꯇꯔ ꯑꯦꯟ ꯕꯤꯔꯦꯟꯅ ꯈꯦꯡꯖꯣꯏꯒꯤ TD block ꯁꯪꯒꯥꯈꯤꯕꯒ ꯂꯣꯏꯅꯅ ꯈꯦꯡꯖꯣꯏ ꯑꯃꯗꯤ ꯈꯦꯞꯔꯣꯜꯒꯤ ꯋꯥꯇꯔ ꯁꯄ꯭ꯂꯥꯏ ꯁ꯭ꯀꯤꯝ ꯆꯥꯎꯊꯣꯛꯄꯒꯤ ꯊꯧꯔꯝ ꯑꯃꯗ ꯕꯥꯕꯨꯄꯥꯔꯥꯗ ꯂꯩꯕ CMꯒꯤ ꯗꯔꯕꯥꯔ ꯍꯣꯜꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯍꯥꯏꯈꯤ, ꯃꯅꯤꯄꯨꯔꯒꯤ ꯆꯤꯡ ꯄꯨꯝꯅꯃꯛ ꯄꯣꯄꯤ ꯄꯥꯝꯕꯤꯅ ꯂꯣꯏꯔꯦ꯫ ꯑꯟꯗꯔꯒ꯭ꯔꯥꯎꯟꯁꯤꯡ ꯑꯃꯗꯤ ꯁꯨ ꯂꯩꯕꯁꯤꯡꯅ ꯀꯤꯍꯟꯕꯅ ꯀꯩꯅꯣ ꯆꯤꯡꯒꯤ ꯃꯐꯝ ꯑꯌꯥꯝꯕꯗ ꯄꯣꯄꯤ ꯄꯥꯝꯕꯤ ꯉꯥꯛꯇ ꯉꯥꯏꯔꯦ꯫ ꯃꯁꯤꯒꯤꯗꯃꯛ ꯂꯩꯉꯥꯛ ꯑꯁꯤꯅ ꯑꯣꯔꯗꯤꯅꯥꯟꯁ ꯑꯃ ꯁꯦꯝꯈ꯭ꯔꯦ꯫ ꯄꯣꯄꯤ ꯄꯥꯝꯕꯤ ꯊꯥꯔꯝꯕ ꯈꯨꯜꯁꯤꯡ ꯀꯔꯤꯒꯨꯝꯕ ꯈꯨꯜꯒꯤ ꯅꯤꯡꯊꯧꯁꯤꯡꯅ ꯈꯪꯗꯦ ꯍꯥꯏꯔꯕꯗꯤ ꯃꯐꯝ ꯑꯗꯨ ꯃꯔꯤ ꯂꯩꯅꯕ DCꯅ ꯅꯤꯡꯊꯧ ꯑꯗꯨ ꯐꯥꯔꯒ ꯆꯍꯤ 3 ꯅꯠꯇ꯭ꯔꯒꯅ 4 ꯖꯦꯜꯗ ꯊꯝꯂꯒꯅꯤ ꯍꯥꯏꯔꯤ, ꯅꯠꯇ꯭ꯔꯕꯗꯤ ꯑꯩꯈꯣꯏ ꯀꯟꯕ ꯉꯝꯂꯔꯣꯏ꯫ ꯆꯤꯡꯒꯤ ꯂꯝꯁꯤꯡꯗ ꯎ ꯄꯥꯝꯕꯤ ꯑꯃꯠꯇ ꯎꯔꯛꯇ꯭ꯔꯦ, ꯂꯣꯏꯅꯅ ꯄꯣꯄꯤ ꯄꯥꯝꯕꯤꯁꯤꯡ ꯊꯥꯖꯤꯟꯈ꯭ꯔꯦ꯫ ꯂꯩꯉꯥꯛ ꯑꯁꯤꯗꯤ ꯃꯤꯌꯥꯝꯒꯤ ꯃꯃꯥꯡꯗ ꯂꯥꯎꯊꯣꯛꯂꯝꯕ ꯊꯕꯛ ꯇꯧꯗꯨꯅ ꯂꯥꯛꯂꯤ꯫ ꯑꯔꯣꯠꯄ ꯂꯩꯇꯦ, ꯑꯣꯄꯟ ꯑꯣꯏꯅ ꯇꯧꯗꯨꯅ ꯂꯥꯛꯂꯤ꯫ ꯋꯥꯔ ꯑꯣꯟ ꯗ꯭ꯔꯒ ꯂꯩꯉꯥꯛꯅ ꯂꯥꯎꯊꯣꯛꯈꯤꯕꯅꯤ, ꯍꯧꯖꯤꯛꯁꯨ ꯑꯗꯨꯃꯛ ꯆꯠꯊꯈꯤꯒꯅꯤ ꯍꯥꯏꯔꯤ꯫ ꯗꯤꯁꯇ꯭ꯔꯤꯛ ꯈꯨꯗꯤꯡꯃꯛꯇ ꯄꯨꯂꯤꯁ ꯌꯥꯎꯕ ꯑꯄꯨꯟꯕ ꯀꯝꯕꯥꯏꯟ ꯇꯤꯝ ꯃꯤꯑꯣꯏ 100ꯅ ꯁꯥꯕ ꯀꯥꯡꯕꯨ ꯑꯃꯅ ꯅꯕꯦꯝꯕꯔꯒꯤ ꯑꯍꯥꯟꯕ ꯆꯌꯣꯜꯗ ꯂꯥꯟ ꯇꯥꯕ ꯍꯧꯔꯒꯅꯤ꯫ ꯃꯩ ꯊꯥꯗꯨꯅ ꯃꯥꯡꯍꯜꯂꯒꯅꯤ꯫ ꯃꯁꯤꯗ ꯀꯅꯥꯅ ꯀꯟꯕ ꯉꯝꯒꯦ ꯍꯥꯏꯕꯗꯨ ꯌꯦꯡꯅꯁꯤ ꯍꯥꯏꯔꯤ꯫ ꯆꯠꯂꯤꯕ ꯄꯨꯡ 24 ꯑꯁꯤꯗ ꯃꯅꯤꯄꯨꯔꯗ ꯃꯤꯑꯣꯏ 156 ꯅꯧꯅ ꯀꯣꯚꯤꯗ-19 ꯄꯣꯖꯤꯇꯤꯚ ꯑꯣꯏꯔꯦ꯫ ꯃꯤꯑꯣꯏ ꯃꯉꯥ ꯂꯩꯈꯤꯗ꯭ꯔꯦ꯫ ꯉꯁꯤꯁꯨ ꯃꯤꯑꯣꯏ 169 ꯂꯥꯏꯆꯠ ꯑꯁꯤꯗꯒꯤ ꯐꯗꯨꯅ ꯗꯤꯁꯆꯥꯔꯖ ꯇꯧꯈ꯭ꯔꯦ꯫ ꯍꯦꯜꯊ ꯗꯤꯄꯥꯔꯠꯃꯦꯟꯠꯀꯤ ꯑꯦꯗꯤꯁꯅꯦꯜ ꯗꯤꯔꯦꯛꯇꯔꯁꯨ ꯑꯣꯏꯔꯤꯕ ꯗꯤꯄꯥꯔꯠꯃꯦꯟꯠ ꯑꯁꯤꯒꯤ ꯋꯥꯉꯥꯡꯂꯣꯏ ꯗꯣꯛꯇꯔ ꯈꯣꯏꯔꯝ ꯁꯁꯤꯀꯨꯃꯥꯔ ꯃꯉꯥꯡꯅ ꯊꯥꯗꯣꯔꯛꯄ ꯆꯦꯔꯣꯜ ꯑꯃꯅ ꯍꯥꯏꯔꯤ, ꯉꯁꯤ ꯅꯧꯅ ꯄꯣꯖꯤꯇꯤꯚ ꯑꯣꯏꯈꯤꯕ ꯃꯤꯑꯣꯏ 156 ꯑꯁꯤꯒꯤ ꯃꯅꯨꯡꯗ ꯃꯤꯑꯣꯏ ꯑꯅꯤ ꯑꯃꯗꯤ ꯁꯦꯟꯇ꯭ꯔꯦꯜ ꯑꯥꯔꯝ ꯄꯨꯂꯤꯁ ꯐꯣꯔꯁꯇꯒꯤꯅꯤ꯫ ꯑꯄꯨꯟꯕ ꯄꯣꯖꯤꯇꯤꯚ ꯑꯁꯤꯒꯤ ꯃꯅꯨꯡꯗ ꯃꯤꯑꯣꯏ 154 ꯑꯃꯗꯤ ꯇ꯭ꯔꯥꯏꯕꯦꯜ ꯍꯤꯁꯇ꯭ꯔꯤ ꯂꯩꯇꯕ ꯃꯤꯑꯣꯏ ꯉꯥꯛꯇꯅꯤ꯫ ꯅꯧꯅ ꯄꯣꯖꯤꯇꯤꯚ ꯑꯣꯏꯔꯛꯂꯕꯁꯤꯡ ꯑꯁꯤ ꯊꯥꯔꯒ ꯁ꯭ꯇꯦꯠ ꯑꯁꯤꯗ ꯀꯣꯚꯤꯗ-19ꯒꯤ ꯑꯄꯨꯟꯕ ꯀꯟꯐꯥꯔꯝ ꯀꯦꯁꯀꯤ ꯃꯁꯤꯡ 16,777 ꯁꯨꯈ꯭ꯔꯦ꯫ ꯍꯧꯖꯤꯛ ꯐꯥꯎꯕꯗ ꯂꯥꯏꯆꯠ ꯑꯁꯤꯗꯒꯤ ꯐꯈꯤꯕ ꯃꯤꯒꯤ ꯃꯁꯤꯡꯅ 12,562ꯅꯤ꯫ ꯍꯧꯖꯤꯛ ꯍꯧꯖꯤꯛ ꯑꯦꯛꯇꯤꯚ ꯀꯦꯁꯇ 4,083 ꯂꯩꯔꯤ꯫ ꯉꯁꯤ ꯂꯩꯈꯤꯗꯕ ꯃꯤꯑꯣꯏ ꯃꯉꯥ ꯑꯗꯨꯗꯤ ꯆꯨꯔꯆꯥꯟꯄꯨꯔꯗꯒꯤ ꯆꯍꯤ 73 ꯁꯨꯔꯕ ꯅꯨꯄꯥ ꯑꯃ, ꯗꯤꯁꯇ꯭ꯔꯤꯛ ꯑꯁꯤꯃꯛꯇꯒꯤ ꯆꯍꯤ 50ꯔꯣꯝ ꯁꯨꯔꯕ ꯅꯨꯄꯥ ꯑꯃ, ꯆꯥꯟꯗꯦꯜꯗꯒꯤ ꯆꯍꯤ 59 ꯁꯨꯔꯕꯤ ꯅꯨꯄꯤ ꯑꯃ, ꯏꯝꯐꯥꯜ ꯏꯁꯇꯒꯤ ꯆꯍꯤ 59 ꯁꯨꯔꯕ ꯅꯨꯄꯤ ꯑꯃ, ꯏꯝꯐꯥꯜ ꯋꯦꯁꯇꯒꯤ ꯆꯍꯤ 59 ꯁꯨꯔꯕꯤ ꯅꯨꯄꯤ ꯑꯃꯅꯤ꯫ ꯂꯩꯈꯤꯗꯕꯁꯤꯡ ꯑꯁꯤ ꯊꯥꯔꯒ ꯁ꯭ꯇꯦꯠ ꯑꯁꯤꯗ ꯀꯣꯚꯤꯗ-19ꯅ ꯂꯩꯈꯤꯗꯕ ꯃꯤꯒꯤ ꯃꯁꯤꯡꯁꯨ 132 ꯁꯨꯈ꯭ꯔꯦ꯫ ꯃꯅꯤꯄꯨꯔ ꯑꯔꯕꯥꯟ ꯗꯤꯕꯂꯞꯃꯦꯟꯠ ꯑꯦꯖꯦꯟꯁꯤ, ꯃꯨꯗꯥ ꯑꯃꯗꯤ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯅ ꯁꯤꯟꯗꯨꯅ ꯊꯥ ꯑꯁꯤꯒꯤ ꯆꯩꯆꯠ 30 ꯐꯥꯎꯕ ꯅꯨꯃꯤꯠ 9 ꯆꯨꯞꯅ ꯄꯥꯡꯊꯣꯛꯀꯗꯕ ꯁ꯭ꯋꯥꯆ ꯚꯥꯔꯠ ꯃꯤꯁꯟ ꯑꯔꯕꯥꯟ ꯀ꯭ꯂꯤꯟ ꯏꯝꯐꯥꯜ ꯀꯦꯝꯄꯦꯟ ꯉꯁꯤ ꯃꯍꯨꯠ ꯃꯤꯅꯤꯁꯇꯔ ꯑꯣꯀ꯭ꯔꯝ ꯍꯦꯅꯔꯤꯅ ꯏꯝꯐꯥꯜꯒꯤ ꯈ꯭ꯋꯥꯏꯔꯝꯕꯟ ꯀꯩꯊꯦꯜꯒꯤ ꯁꯥꯃꯨ ꯃꯈꯣꯡꯗ ꯍꯧꯗꯣꯛꯈ꯭ꯔꯦ꯫ ꯊꯧꯔꯝ ꯑꯗꯨꯗ IMCꯒꯤ ꯃꯦꯌꯔ L ꯂꯣꯀꯦꯁꯣꯔ ꯑꯃꯗꯤ ꯃꯍꯨꯠꯀꯤ ꯗꯤꯔꯦꯛꯇꯔ Th ꯍꯔꯤꯀꯨꯃꯥꯔꯁꯨ ꯁꯔꯨꯛ ꯌꯥꯈꯤ꯫ ꯊꯧꯔꯝ ꯑꯗꯨ ꯍꯧꯗꯣꯛꯂꯗꯨꯅ ꯃꯤꯅꯤꯁꯇꯔ ꯑꯣꯀ꯭ꯔꯝ ꯍꯦꯅꯔꯤꯅ ꯍꯥꯏꯈꯤꯕꯗ, ꯑꯩ ꯑꯩꯒꯤ ꯌꯨꯝꯗ ꯑꯃꯗꯤ ꯂꯩꯀꯥꯏꯗ ꯍꯨꯟꯗꯣꯛꯄꯒꯤ ꯃꯍꯨꯠꯇ ꯃꯤꯒꯤ ꯂꯩꯀꯥꯏꯗ ꯆꯠꯂꯒ ꯐꯠꯇ ꯍꯥꯎꯗꯤ ꯍꯨꯟꯗꯣꯛꯄꯒꯤ ꯍꯩꯅꯕꯤ ꯂꯩꯔꯤꯕ ꯑꯁꯤ ꯊꯥꯗꯣꯛꯄꯤꯌꯨ꯫ ꯐꯠꯇ ꯍꯥꯎꯗꯤ ꯍꯨꯟꯗꯣꯛꯅꯕꯒꯤ ꯃꯐꯝ ꯑꯃ ꯏꯁꯥꯅ ꯁꯤꯟꯕꯤꯌꯨ, ꯂꯩꯇ꯭ꯔꯒꯅ ꯃꯔꯤ ꯂꯩꯅꯕꯁꯤꯡ ꯇꯥꯟꯅꯔꯒ ꯁꯦꯝꯃꯤꯟꯅꯁꯤ꯫ ꯍꯥꯟꯅ ꯂꯩꯔꯝꯕ ꯕꯥꯏ ꯂꯣꯁꯤꯡ ꯑꯁꯤ ꯃꯍꯨꯠ ꯑꯅꯧꯕ ꯕꯥꯏ ꯂꯣ ꯑꯃ ꯑꯊꯨꯕ ꯃꯇꯝꯗ ꯁꯦꯝꯂꯒꯅꯤ ꯍꯥꯏꯔꯤ꯫ ꯃꯤꯌꯥꯝꯅꯁꯨ ꯃꯇꯦꯡ ꯄꯥꯡꯕꯤꯌꯨ꯫ ꯃꯐꯝ ꯆꯥꯗꯅ ꯐꯠꯇ ꯍꯥꯎꯗꯤ ꯍꯨꯟꯗꯣꯛꯄꯗ ꯐꯥꯏꯟ ꯂꯧꯕꯒꯤ ꯆꯠꯅꯕꯤ ꯑꯁꯤ ꯇꯣꯛꯂꯁꯤ꯫ ꯃꯁꯤꯒꯤ ꯃꯍꯨꯠ ꯃꯥꯒꯤ ꯃꯌꯨꯝ ꯃꯄꯥꯗ ꯑꯣꯏꯅ ꯍꯨꯟꯗꯣꯛꯍꯜꯂꯁꯤ꯫ ꯃꯗꯨ ꯑꯣꯏꯔꯕꯗꯤ ꯍꯨꯟꯗꯣꯛꯂꯤꯕ ꯃꯤꯑꯣꯏ ꯑꯗꯨ ꯋꯥꯈꯜ ꯇꯥꯒꯅꯤ ꯈꯜꯂꯤ꯫ ꯐꯥꯏꯟꯗꯤ ꯄꯤꯊꯣꯛꯂꯕꯁꯨ ꯌꯥꯏ ꯍꯥꯏꯕꯒꯤ ꯋꯥꯈꯜ ꯑꯃ ꯈꯜꯂꯒ ꯂꯩꯅꯕꯒꯨꯝꯅ ꯇꯧꯔꯦ꯫ ꯃꯔꯝ ꯑꯗꯨꯅ ꯏꯝꯐꯥꯜꯒꯤ ꯑꯀꯣꯏꯕꯒꯤ ꯃꯐꯝꯁꯤꯡꯗ ꯑꯅꯧꯕ ꯀꯥꯡꯂꯣꯟ ꯈꯔ ꯆꯠꯅꯅꯕ ꯁꯦꯝꯃꯤꯟꯅꯁꯤ ꯍꯥꯏꯈꯤ꯫ ꯉꯁꯤ ꯏꯝꯐꯥꯜꯒꯤ ꯑꯀꯣꯏꯕꯗ ꯍꯧꯗꯣꯛꯂꯤꯕ ꯁ꯭ꯋꯥꯆ ꯚꯥꯔꯠ ꯃꯤꯁꯟ ꯑꯁꯤ ꯃꯥꯏ ꯄꯥꯛꯄ ꯄꯥꯛꯇꯕ ꯍꯥꯏꯕꯁꯤ ꯃꯤꯌꯥꯝꯒꯤ ꯈꯨꯠꯇ ꯂꯩ꯫ ꯂꯩꯉꯥꯛꯅ ꯄꯪꯂꯥꯎꯗ ꯂꯥꯎꯔꯒ ꯌꯥꯕ ꯅꯠꯇꯦ ꯍꯥꯏꯅꯁꯨ ꯐꯣꯡꯗꯣꯔꯛꯂꯤ꯫ NSCN IMꯒꯤ ꯚꯥꯏ ꯃꯜꯂꯤ ꯑꯣꯏꯅ ꯐꯣꯡꯕ ꯅꯥꯒꯥꯂꯤꯝ ꯚꯣꯏꯁ ꯀꯧꯕ ꯆꯦꯐꯣꯡ ꯑꯃꯗ ꯏꯟꯗꯤꯌꯥꯅ ꯂꯦꯞꯄ ꯋꯥꯐꯝꯗ NSCN IMꯅ ꯆꯠꯂꯣꯏ, ꯅꯥꯒꯥꯒꯤ ꯇꯣꯉꯥꯟꯕ ꯐꯤꯔꯥꯜ, ꯀꯣꯟꯁꯇꯤꯇ꯭ꯌꯨꯁꯟ ꯑꯃꯗꯤ ꯅꯥꯒꯥꯁꯤꯡ ꯄꯨꯟꯁꯤꯟꯕ ꯍꯥꯏꯕ ꯈꯣꯡꯐꯝꯗꯤ ꯍꯣꯡꯂꯣꯏ ꯍꯥꯏꯔꯤ꯫ ꯑꯦꯖꯦꯟꯁꯤꯒꯤ ꯄꯥꯎ ꯑꯃꯅ ꯍꯥꯏꯔꯤ, ꯚꯥꯏ ꯃꯜꯂꯤ ꯑꯣꯏꯅ ꯐꯣꯡꯕ ꯆꯦꯐꯣꯡ ꯑꯁꯤꯒꯤ ꯃꯇꯨꯡ ꯏꯟꯅ ꯏꯟꯗꯤꯌꯥ ꯂꯩꯉꯥꯛꯅ ꯊꯝꯂꯤꯕ ꯋꯥꯐꯝꯁꯤꯡ ꯑꯁꯤꯒꯤ ꯃꯇꯥꯡꯗ ꯅꯥꯒꯥꯅ ꯌꯦꯡꯁꯤꯟꯕ ꯇꯧꯔꯣꯏ꯫ ꯅꯥꯒꯥ ꯏꯟꯇꯤꯒ꯭ꯔꯦꯁꯟꯒ ꯃꯔꯤ ꯂꯩꯅꯅ ꯄꯨꯊꯣꯛꯂꯤꯕ ꯄꯣꯏꯟꯠ 16ꯀꯤ ꯑꯦꯒ꯭ꯔꯤꯃꯦꯟꯠ ꯑꯗꯨꯗꯤ ꯅꯥꯒꯥꯒꯤ ꯁꯣꯂꯨꯁꯟ ꯑꯁꯤ ꯈꯨꯌꯦꯛ ꯄꯤꯅꯕ ꯂꯣꯏꯕꯒ ꯃꯈꯥ ꯇꯥꯅ ꯂꯩꯍꯧꯔꯤꯕ ꯏꯁꯨ ꯑꯁꯤ ꯅꯥꯊꯩꯗꯨꯅ ꯂꯩꯈꯤꯒꯗꯕꯒꯤ ꯃꯑꯣꯡꯅꯤ꯫ ꯄꯣꯏꯟꯠ 16ꯀꯤ ꯃꯅꯨꯡꯗ ꯑꯦꯒ꯭ꯔꯤꯃꯦꯟꯠ ꯑꯁꯤꯒꯤ ꯃꯅꯨꯡꯗ ꯌꯥꯎꯔꯤꯕ ꯖꯣꯟ 13 ꯑꯁꯤ ꯅꯥꯊꯩꯅꯕ ꯍꯣꯠꯅꯕꯗ ꯌꯥꯅꯤꯡꯗꯦ꯫ NSCN IMꯒꯤ ꯃꯥꯏꯀꯩꯗꯒꯤ ꯍꯥꯏꯔꯤ ꯃꯗꯨꯗꯤ ꯅꯥꯒꯥꯒꯤ ꯂꯨꯞ ꯈꯔꯗꯤ ꯑꯃꯗꯤ ꯅꯥꯒꯥ ꯄꯣꯂꯤꯇꯤꯀꯦꯜ ꯒ꯭ꯔꯨꯞ ꯈꯔꯅ ꯏꯟꯗꯤꯌꯥ ꯂꯩꯉꯥꯛꯀꯤ ꯈꯣꯡ ꯅꯣꯟꯕꯒꯤ ꯃꯑꯣꯡꯗ ꯌꯥꯅꯕ ꯄꯨꯔꯛꯅꯕ ꯍꯣꯠꯅꯕ ꯑꯁꯤꯗꯤ ꯂꯥꯏꯕꯛ ꯊꯤꯕꯅꯤ꯫ ꯃꯇꯝ ꯁꯥꯡꯅ ꯂꯥꯛꯂꯤꯕ ꯏꯁꯨ ꯑꯁꯤꯒꯤ ꯋꯥꯍꯟꯊꯣꯛꯇꯒꯤ ꯈꯦꯠꯅꯕ ꯂꯩꯒꯗꯧꯔꯤ꯫ ꯀꯔꯤꯒꯨꯝꯕ ꯋꯥꯔꯣꯏꯁꯤꯟ ꯑꯁꯤ ꯂꯥꯛꯄꯗ ꯇꯣꯉꯥꯟꯕ ꯐꯤꯔꯥꯜ ꯑꯃꯗꯤ ꯀꯣꯟꯁꯇꯤꯇ꯭ꯌꯨꯁꯟ ꯌꯥꯎꯔꯛꯇ꯭ꯔꯕꯗꯤ ꯃꯥꯂꯦꯝꯒꯤ ꯃꯤꯌꯥꯝꯒꯤ ꯃꯃꯥꯡꯗ ꯏꯀꯥꯏꯅꯤꯡꯉꯥꯏ ꯑꯣꯏꯒꯅꯤ꯫ ꯍꯧꯖꯤꯛ ꯂꯩꯔꯤꯕ ꯃꯣꯗꯤꯅ ꯂꯨꯆꯤꯡꯕ ꯂꯩꯉꯥꯛ ꯑꯁꯤꯅꯁꯨ ꯅꯥꯒꯥ ꯃꯤꯌꯥꯝꯒꯤ ꯑꯅꯤꯡꯕ ꯈꯪꯅ ꯊꯕꯛ ꯇꯧꯔꯛꯀꯅꯤ ꯊꯥꯖꯩ ꯍꯥꯏꯅꯁꯨ ꯃꯍꯥꯛꯅ ꯃꯈꯥ ꯇꯥꯅ ꯐꯣꯡꯗꯣꯔꯛꯂꯤ꯫ ꯂꯥꯏꯔꯕ ꯏꯃꯨꯡꯒꯤ ꯅꯨꯄꯤ ꯃꯆꯥꯁꯤꯡ ꯑꯦꯗꯃꯤꯁꯟ ꯇꯧꯕ ꯉꯝꯗꯕꯗꯒꯤ ꯂꯥꯏꯔꯤꯛ ꯇꯝꯕ ꯇꯣꯛꯄꯒꯤ ꯐꯤꯕꯝꯗ ꯂꯩꯔꯦ꯫ ꯃꯅꯤꯄꯨꯔꯒꯤ ꯅꯨꯄꯤꯁꯤꯡ ꯅꯔꯁꯔꯤꯗꯒꯤ PHC ꯐꯥꯎꯕꯗ ꯐ꯭ꯔꯤꯗ ꯃꯍꯩ ꯇꯝꯍꯟꯅꯕ ꯂꯩꯉꯥꯛ ꯑꯁꯤꯅ ꯊꯕꯛ ꯄꯥꯏꯈꯠꯂꯨ꯫ ꯄ꯭ꯔꯥꯏꯝ ꯃꯤꯅꯤꯁꯇꯔꯒꯤ ꯕꯦꯇꯤ ꯕꯆꯥꯑꯣ ꯕꯦꯇꯤ ꯄꯔꯥꯑꯣ ꯊꯕꯛꯇ ꯑꯣꯟꯊꯣꯛꯄꯤꯔꯣ ꯍꯥꯏꯅ ꯅꯤꯉꯣꯜ ꯀ꯭ꯂꯕ ꯍꯩꯔꯣꯛꯅ ꯐꯣꯡꯗꯣꯔꯛꯂꯤ꯫ ꯀꯣꯚꯤꯗ-19ꯒ ꯃꯔꯤ ꯂꯩꯅꯅ ꯔꯤꯝꯁꯇ ꯄꯥꯏꯈꯠꯂꯤꯕ ꯊꯕꯛ ꯊꯧꯔꯝꯁꯤꯡ ꯑꯁꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯍꯛꯊꯦꯡꯅꯅ ꯆꯠꯇꯨꯅ ꯌꯦꯡꯁꯤꯟꯈ꯭ꯔꯦ꯫ ꯌꯦꯡꯁꯤꯟ ꯈꯣꯡꯆꯠ ꯑꯗꯨꯒ ꯃꯔꯤ ꯂꯩꯅꯅ ꯁꯤꯑꯦꯝꯅ ꯗꯣꯛꯇꯔꯁꯤꯡ ꯑꯃꯗꯤ ꯍꯦꯜꯊ ꯋꯥꯔꯀꯔꯁꯤꯡꯒ ꯋꯥꯔꯤ ꯁꯥꯟꯅꯈꯤ꯫ ꯈꯣꯡꯆꯠ ꯑꯗꯨꯗ ꯁꯤꯑꯦꯝꯅ ꯀꯣꯚꯤꯗ-19ꯒꯤ ꯐꯃꯨꯡ ꯃꯁꯤꯡ ꯍꯦꯟꯒꯠꯍꯟꯅꯕ ꯊꯧꯔꯥꯡ ꯇꯧꯔꯒꯅꯤ, ꯑꯋꯥꯠꯄ ꯃꯦꯟ ꯄꯥꯋꯔꯁꯤꯡꯁꯨ ꯑꯊꯨꯕ ꯃꯇꯝꯗ ꯃꯦꯟꯁꯤꯟꯅꯕ ꯍꯣꯠꯅꯒꯅꯤ ꯍꯥꯏꯕꯒꯤ ꯋꯥꯐꯝꯁꯤꯡ ꯐꯣꯡꯗꯣꯛꯈꯤ꯫ ꯔꯤꯝꯁꯀꯤ ꯗꯣꯛꯇꯔꯁꯤꯡꯅ ꯂꯧꯔꯤꯕ ꯊꯧꯗꯥꯡꯕꯨꯁꯨ ꯊꯥꯒꯠꯄ ꯐꯣꯡꯗꯣꯛꯈꯤ꯫ ꯉꯁꯤꯒꯤ ꯈꯣꯡꯆꯠ ꯑꯗꯨꯒ ꯂꯩꯉꯥꯛꯀꯤ ꯃꯀꯣꯛ ꯊꯣꯡꯕ ꯑꯣꯐꯤꯁꯤꯌꯦꯜꯁꯤꯡ ꯀꯌꯥ ꯑꯃꯁꯨ ꯁꯔꯨꯛ ꯌꯥꯈꯤ꯫ ꯅꯥꯒꯥꯂꯦꯟ ꯁ꯭ꯇꯦꯠꯀꯤ ꯑꯆꯧꯕ ꯐꯦꯁꯇꯤꯚꯦꯜ ꯑꯃ ꯑꯣꯏꯔꯤꯕ ꯍꯣꯔꯟꯕꯤꯜ ꯐꯦꯁꯇꯤꯚꯦꯜ ꯀꯨꯝꯁꯤ ꯆꯍꯤꯒꯤ ꯑꯣꯏꯅꯗꯤ ꯀꯣꯚꯤꯗ-19 ꯂꯥꯏꯆꯠꯅ ꯃꯔꯝ ꯑꯣꯏꯗꯨꯅ ꯃꯤꯌꯥꯝ ꯀꯥ ꯍꯦꯟꯅ ꯇꯤꯜꯂꯒ ꯄꯥꯡꯊꯣꯛꯂꯔꯣꯏ꯫ ꯑꯗꯨꯝ ꯑꯣꯏꯅꯃꯛ ꯐꯦꯁꯇꯤꯚꯦꯜ ꯑꯁꯤ ꯚꯔꯆꯨꯑꯦꯜ ꯑꯣꯏꯅ ꯄꯥꯡꯊꯣꯛꯂꯒꯅꯤ ꯍꯥꯏꯅ ꯅꯥꯒꯥꯂꯦꯟ ꯂꯩꯉꯥꯛꯀꯤ ꯇꯨꯔꯤꯖꯝ ꯗꯤꯄꯥꯔꯠꯃꯦꯟꯠꯅ ꯂꯥꯎꯊꯣꯛꯈ꯭ꯔꯦ꯫ ꯇꯨꯔꯤꯖꯝ ꯗꯤꯄꯥꯔꯠꯃꯦꯟꯠꯇꯒꯤ ꯑꯦꯗꯤꯁꯅꯦꯜ ꯁꯦꯀ꯭ꯔꯦꯇꯔꯤ ꯃꯥꯔꯊꯥ ꯑꯥꯔ ꯔꯤꯇꯦꯁꯅ ꯍꯥꯏꯈꯤꯕꯗ, ꯀꯨꯝꯁꯤ ꯆꯍꯤꯒꯤ ꯍꯣꯔꯟꯕꯤꯜ ꯐꯦꯁꯇꯤꯚꯦꯜ ꯍꯧꯈꯤꯕ ꯆꯍꯤ ꯀꯌꯥꯗ ꯄꯥꯡꯊꯣꯛꯈꯤꯕ ꯐꯦꯁꯇꯤꯚꯦꯜꯒꯨꯝꯅ ꯃꯥꯟꯅꯅ ꯄꯥꯡꯊꯣꯛꯂꯔꯣꯏ꯫ ꯑꯗꯨꯝ ꯑꯣꯏꯅꯃꯛ ꯐꯦꯁꯇꯤꯚꯦꯜ ꯑꯁꯤ ꯄꯥꯡꯊꯣꯛꯅꯕ ꯁ꯭ꯇꯦꯠ ꯀꯦꯕꯤꯅꯦꯠꯅ ꯍꯧꯈꯤꯕ ꯖꯨꯂꯥꯏꯗ ꯋꯥꯔꯦꯞ ꯂꯧꯈꯤꯕꯗꯤ ꯂꯩꯔꯦ꯫ ꯍꯟꯗꯛ ꯆꯍꯤꯒꯤ ꯑꯣꯏꯅꯗꯤ ꯂꯩꯉꯥꯛꯅ ꯊꯣꯛꯄ SOPꯁꯤꯡ ꯅꯤꯡꯊꯤꯅ ꯉꯥꯛꯂꯒ ꯚꯔꯆꯨꯑꯦꯜ ꯑꯣꯏꯅ ꯄꯥꯡꯊꯣꯛꯅꯕ ꯋꯥꯔꯦꯞ ꯂꯧꯔꯦ꯫ ꯐꯦꯁꯇꯤꯚꯦꯜ ꯑꯁꯤꯗ ꯐꯣꯔꯦꯟ ꯑꯃꯗꯤ ꯗꯣꯃꯦꯁꯇꯤꯛ ꯄꯥꯔꯇꯤꯁꯤꯄꯦꯟꯠꯁꯤꯡ ꯁꯔꯨꯛ ꯌꯥꯅꯕ ꯀꯥꯡꯂꯣꯟ ꯑꯃ ꯑꯊꯨꯕ ꯃꯇꯝꯗ ꯁꯦꯝꯂꯒꯅꯤ ꯍꯥꯏꯔꯤ꯫ ꯅꯤꯡꯁꯤꯡꯕ ꯌꯥꯏ, ꯍꯣꯔꯟꯕꯤꯜ ꯐꯦꯁꯇꯤꯚꯦꯜ ꯑꯁꯤ ꯆꯍꯤ ꯈꯨꯗꯤꯡꯒꯤ ꯗꯤꯁꯦꯝꯕꯔ 1ꯗꯒꯤ ꯍꯧꯗꯨꯅ ꯅꯨꯃꯤꯠ 10ꯅꯤ ꯆꯨꯞꯅ ꯂꯦꯞꯇꯅ ꯄꯥꯡꯊꯣꯛꯇꯨꯅ ꯂꯥꯛꯄ ꯊꯧꯔꯝ ꯑꯃꯈꯛꯅꯤ꯫ ꯃꯅꯤꯄꯨꯔꯗ ꯉꯔꯥꯡ ꯅꯨꯃꯤꯗꯥꯡꯗꯒꯤ ꯂꯦꯞꯇꯅ ꯆꯨꯔꯛꯈꯤꯕ ꯅꯣꯡꯅ ꯃꯔꯝ ꯑꯣꯏꯗꯨꯅ ꯏꯝꯐꯥꯜ ꯃꯌꯣꯟꯗ ꯆꯦꯜꯂꯤꯕ ꯏꯝꯐꯥꯜ ꯇꯨꯔꯦꯜ, ꯅꯝꯕꯨꯜ ꯇꯨꯔꯦꯜ ꯑꯃꯗꯤ ꯅꯝꯕꯨꯜ ꯇꯨꯔꯦꯜꯒꯤ ꯏꯃꯥꯏꯁꯤꯡ ꯋꯥꯔꯅꯤꯡ ꯂꯦꯚꯦꯜꯒꯤ ꯃꯊꯛꯇ ꯆꯦꯜꯂꯤ꯫ ꯑꯗꯨꯝ ꯑꯣꯏꯅꯃꯛ ꯂꯩꯉꯥꯛꯀꯤ ꯃꯔꯤ ꯂꯩꯅꯕ ꯑꯣꯐꯤꯁꯤꯌꯦꯜꯁꯤꯡꯅ ꯐꯣꯡꯗꯣꯔꯛꯄꯗ ꯇꯨꯔꯦꯜꯒꯤ ꯏꯃꯥꯏꯁꯤꯡ ꯑꯁꯤ ꯋꯥꯔꯅꯤꯡ ꯂꯦꯚꯦꯜꯒꯤ ꯃꯊꯛꯇ ꯆꯦꯜꯂꯕꯁꯨ ꯑꯀꯤꯕ ꯊꯥꯛ ꯌꯧꯗ꯭ꯔꯦ ꯍꯥꯏꯅ ꯈꯪꯍꯜꯂꯛꯂꯤ꯫ ꯂꯪꯊꯕꯥꯜ ꯀꯦꯟꯗ꯭ꯔꯒꯤ MLA minister ꯑꯣꯏꯕ ꯇꯣꯛꯂꯕ ꯀꯥꯟꯁꯤꯗ ꯃꯍꯥꯛꯅ ꯐꯣꯡꯗꯣꯔꯛꯂꯤꯕ ꯑꯁꯤ ꯕ꯭ꯔꯦꯟ ꯆꯣꯏꯕ ꯄꯥꯡꯈꯛꯅꯤ ꯍꯥꯏꯅ MPꯒꯤ ꯄꯣꯂꯤꯇꯤꯀꯦꯜ ꯑꯦꯗꯚꯥꯏꯖꯔ ꯔꯣꯕꯤꯟ ꯕ꯭ꯂꯦꯀꯤꯅ ꯄꯥꯎꯃꯤꯁꯤꯡꯗ ꯐꯣꯡꯗꯣꯛꯈ꯭ꯔꯦ꯫ BJP Langthabal ꯃꯟꯗꯜꯅ ꯁꯤꯟꯗꯨꯅ ꯏꯝꯐꯥꯜꯒꯤ ꯀꯩꯕꯨꯡ ꯃꯥꯏꯕꯝꯗ ꯄꯥꯡꯊꯣꯛꯄ ꯄꯥꯎꯒꯤ ꯃꯤꯐꯝ ꯑꯃꯗ ꯕ꯭ꯂꯦꯀꯤꯅ ꯍꯥꯏꯈꯤꯕꯗ, ꯏꯟꯗꯤꯌꯥ ꯂꯩꯉꯥꯛꯅ ꯁ꯭ꯇꯦꯠ ꯑꯁꯤꯒꯤꯗꯃꯛ ꯆꯦꯡ ꯍꯋꯥꯏꯁꯤꯡ ꯁꯕꯁꯤꯗꯥꯏ ꯔꯦꯠꯇ ꯐꯪꯍꯜꯂꯨ ꯍꯥꯏꯔꯒ ꯐꯪꯍꯟꯕ ꯍꯩꯇꯕ ꯍꯥꯏꯕꯁꯤ ꯃꯤꯅꯤꯁꯇꯔ ꯑꯗꯨꯒꯤꯗꯤ ꯑꯁꯣꯏꯕꯅꯤ꯫ ꯆꯦꯡ ꯐꯪꯕ ꯐꯪꯗꯕ ꯍꯥꯏꯕꯁꯤ ꯑꯩꯅ ꯍꯥꯏꯔꯒ ꯌꯥꯕ ꯅꯠꯇꯦ꯫ ꯃꯤꯌꯥꯝꯅ ꯈꯪꯒꯗꯕꯅꯤ꯫ ꯃꯤꯅꯤꯁꯇꯔ ꯑꯣꯏꯔꯤꯉꯩꯗ ꯀꯔꯤ ꯇꯧꯔꯝꯃꯤ ꯍꯥꯏꯕꯁꯤ ꯑꯩꯅ ꯍꯥꯏꯔꯒ ꯈꯪꯒꯗꯕ ꯅꯠꯇꯦ꯫ ꯏꯟꯗꯤꯌꯥꯒꯤ ꯄꯥꯔꯂꯥꯃꯦꯟꯠꯇ ꯇꯧꯒꯗꯕ ꯊꯕꯛꯇ ꯃꯤꯑꯣꯏ ꯑꯃꯅ ꯍꯦꯛꯇ ꯈꯨꯠ ꯊꯤꯡꯖꯤꯟꯕ ꯌꯥꯕ ꯅꯠꯇꯦ꯫ ꯃꯗꯨ ꯈꯪꯗꯕ ꯃꯤꯑꯣꯏ ꯌꯥꯎꯔꯝꯂꯕꯗꯤ ꯌꯥꯝꯅ ꯂꯥꯏꯕꯛ ꯊꯤꯕꯅꯤ꯫ ꯂꯪꯊꯕꯥꯜꯒꯤ MLA ꯌꯥꯎꯔꯝꯗ꯭ꯔꯕꯗꯤ MPꯒꯤ ꯚꯣꯠ ꯃꯁꯤꯡ 300ꯈꯛ ꯐꯪꯂꯝꯒꯗꯕꯅꯤ ꯍꯥꯏꯈꯤꯕ ꯋꯥꯐꯝ ꯑꯗꯨ ꯀꯟꯗꯦꯝ ꯇꯧꯏ ꯍꯥꯏꯅ ꯐꯣꯡꯗꯣꯔꯛꯂꯤ꯫ ꯍꯩꯔꯣꯛ ꯅꯒꯔ ꯄꯟꯆꯥꯌꯠꯀꯤ ꯋꯥꯔꯗ ꯅꯝꯕꯔ 1 ꯑꯃꯁꯨꯡ 2ꯒꯤ ꯑꯦꯔꯤꯌꯥꯗ ꯀꯣꯚꯤꯗ-19 ꯄꯣꯖꯤꯇꯤꯚ ꯑꯣꯏꯕ ꯃꯤꯑꯣꯏꯁꯤꯡ ꯌꯥꯎꯔꯛꯄꯗꯒꯤ ꯂꯩꯉꯥꯛꯅ ꯀꯟꯇꯦꯟꯃꯦꯟꯠ ꯖꯣꯟ ꯑꯣꯏꯅ ꯂꯥꯎꯊꯣꯛꯈꯤꯕꯒ ꯂꯣꯏꯅꯅ ꯑꯋꯥꯕ ꯇꯥꯔꯕ ꯂꯩꯀꯥꯏ ꯑꯗꯨꯒꯤ ꯏꯃꯨꯡ 84ꯗ ꯉꯁꯤ ꯍꯩꯔꯣꯛ ꯀꯦꯟꯗ꯭ꯔꯒꯤ ꯃꯤꯍꯨꯠ MLA doctor Thokchom ꯔꯥꯙꯦꯁ꯭ꯌꯥꯝꯒꯤ ꯃꯤꯠꯌꯦꯡ ꯃꯈꯥꯗ ꯆꯥꯅ ꯊꯛꯅꯕ ꯄꯣꯠꯂꯝꯁꯤꯡ ꯌꯦꯟꯊꯣꯛꯈ꯭ꯔꯦ ꯍꯥꯏꯔꯤ꯫ ꯃꯅꯤꯄꯨꯔ ꯁꯔꯀꯥꯔꯒꯤ ꯃꯥꯏꯀꯩꯗꯒꯤ ꯗ꯭ꯔꯒꯀꯤ ꯃꯥꯌꯣꯛꯇ ꯀꯠꯊꯣꯛꯄꯒ ꯂꯣꯏꯅꯅ ꯊꯕꯛ ꯇꯧꯗꯨꯅ ꯗ꯭ꯔꯒ ꯁꯨꯡꯐꯝ ꯀꯌꯥ ꯐꯥꯒꯠꯄ ꯉꯝꯈꯤꯕꯒꯤꯗꯃꯛ ꯊꯧꯕꯥꯜ ꯗꯤꯁꯇ꯭ꯔꯤꯛ ꯄꯨꯂꯤꯁꯀꯤ SP doctor S ꯏꯕꯣꯝꯆꯥꯕꯨ ꯑꯦꯋꯥꯔꯗ ꯄꯤꯗꯨꯅ ꯄꯨꯛꯅꯤꯡ ꯊꯧꯒꯠꯈ꯭ꯔꯕ ꯃꯇꯨꯡꯗ ꯉꯔꯥꯡ ꯂꯤꯂꯣꯡꯒꯤ ꯃꯐꯝ ꯑꯃꯗ ꯑꯆꯧꯕ ꯕ꯭ꯔꯥꯎꯟ ꯁꯨꯒꯔ ꯁꯨꯡꯐꯝ ꯑꯃ ꯃꯥꯏ ꯄꯥꯛꯅ ꯊꯨꯒꯥꯏꯈꯤꯕ ꯑꯗꯨꯒꯤꯗꯃꯛ ꯂꯝꯗꯤꯡ ꯑꯦꯖꯨꯀꯦꯇꯦꯗ ꯋꯦꯜꯐꯤꯌꯔ ꯑꯦꯁꯣꯁꯤꯌꯦꯁꯟ ꯂꯦꯋꯥꯅ SP ꯏꯕꯣꯝꯆꯥꯕꯨ ꯊꯥꯒꯠꯄ ꯐꯣꯡꯗꯣꯔꯛꯂꯤ꯫ ꯍꯤꯔꯝ ꯑꯁꯤꯒꯤ ꯃꯇꯥꯡꯗ ꯂꯦꯋꯥꯅ ꯄ꯭ꯔꯦꯁꯇ ꯊꯥꯗꯣꯔꯛꯄ ꯆꯦꯔꯣꯜ ꯑꯁꯤꯅ ꯍꯥꯏꯔꯤꯕꯗꯤ, SP ꯏꯕꯣꯝꯆꯥꯒꯤ ꯂꯝꯖꯤꯡ ꯃꯈꯥꯗ ꯌꯥꯝꯂꯕ ꯗ꯭ꯔꯒ ꯐꯥꯒꯠꯄ ꯉꯝꯈꯤꯕ ꯑꯗꯨ ꯂꯦꯋꯥ ꯊꯧꯕꯥꯜ ꯗꯤꯁꯇ꯭ꯔꯤꯛꯀꯤ ꯃꯥꯏꯀꯩꯗꯒꯤ ꯉꯝꯈꯩ ꯂꯩꯇꯅ ꯊꯥꯒꯠꯂꯤ꯫ ꯂꯣꯏꯅꯅ SP ꯏꯕꯣꯝꯆꯥꯒꯤ ꯂꯨꯆꯤꯡ ꯃꯈꯥꯗ ꯗ꯭ꯔꯒꯀꯤ ꯃꯥꯌꯣꯛꯇ ꯆꯠꯊꯔꯛꯂꯤꯕ ꯗ꯭ꯔꯥꯏꯚ ꯑꯁꯤ ꯃꯥꯏ ꯄꯥꯛꯅ ꯆꯠꯊꯔꯛꯇꯨꯅ ꯗ꯭ꯔꯒ ꯁꯨꯡꯐꯝ ꯀꯌꯥ ꯊꯨꯒꯥꯏꯕ ꯑꯃꯗꯤ ꯃꯤꯑꯣꯏ ꯀꯌꯥ ꯐꯥꯒꯠꯂꯛꯄ ꯑꯁꯤꯅ ꯃꯅꯤꯄꯨꯔꯒꯤ ꯈꯨꯟꯅꯥꯏ ꯑꯁꯤ ꯇꯨꯡꯒꯤ ꯌꯨꯝꯕꯤꯔꯦꯟ ꯑꯣꯏꯒꯗꯧꯔꯤꯕ ꯅꯍꯥꯔꯣꯜ ꯀꯌꯥ ꯗ꯭ꯔꯒꯅ ꯂꯥꯏꯍꯠꯇꯨꯅ ꯃꯥꯡꯂꯛꯀꯗꯕꯗꯒꯤ ꯀꯟꯕ ꯉꯝꯂꯒꯅꯤ ꯍꯥꯏꯔꯤ꯫ ꯃꯈꯥ ꯇꯥꯅ ꯊꯧꯕꯥꯜ ꯗꯤꯁꯇ꯭ꯔꯤꯛꯀꯤ ꯄꯨꯂꯤꯁꯀꯤ SP ꯏꯕꯣꯝꯆꯥꯅ ꯃꯌꯥꯏ ꯀꯥꯏꯕ ꯗ꯭ꯔꯒꯀꯤ ꯃꯥꯌꯣꯛꯇ ꯆꯪꯁꯤꯜꯂꯛꯄ ꯈꯣꯡꯖꯪꯁꯤꯡꯗ ꯂꯦꯋꯥꯅ ꯃꯇꯦꯡ ꯄꯥꯡꯒꯅꯤ, ꯃꯤꯌꯥꯝꯅꯁꯨ ꯃꯇꯦꯡ ꯄꯥꯡꯅꯕ ꯂꯦꯋꯥꯒꯤ ꯃꯥꯏꯀꯩꯗꯒꯤ ꯑꯥꯄꯤꯜ ꯇꯧꯔꯛꯂꯤ꯫ ꯃꯅꯤꯄꯨꯔꯒꯤ ꯗꯤꯁꯇ꯭ꯔꯤꯛ ꯑꯍꯨꯝ ꯍꯥꯏꯕꯗꯤ ꯆꯥꯟꯗꯦꯜ, ꯁꯤꯁꯤꯄꯨꯔ, ꯐꯦꯔꯖꯣꯟꯗ ꯄꯨꯡ 24 ꯑꯁꯤꯒꯤ ꯃꯅꯨꯡꯗ ꯑꯀꯟꯕ ꯃꯑꯣꯡꯗ ꯅꯣꯡ ꯆꯨꯒꯅꯤ ꯍꯥꯏꯅ ꯏꯟꯗꯤꯌꯥꯟ ꯃꯦꯇ꯭ꯔꯣꯂꯣꯖꯤꯀꯦꯜ ꯗꯤꯄꯥꯔꯠꯃꯦꯟꯠ ꯒꯨꯋꯥꯍꯥꯇꯤꯅ ꯔꯤꯄꯣꯔꯠ ꯇꯧꯔꯤ꯫ ꯔꯤꯄꯣꯔꯠ ꯑꯁꯤꯒꯤ ꯃꯇꯨꯡ ꯏꯟꯅ ꯅꯣꯡ ꯆꯨꯕꯒꯤ ꯆꯥꯡ ꯑꯁꯤ ꯁꯦꯟꯇꯤꯃꯤꯇꯔ 7ꯇꯒꯤꯅ 20 ꯐꯥꯎꯕꯒꯤ ꯆꯥꯡꯗ ꯆꯨꯒꯅꯤ, ꯂꯣꯏꯅꯅ ꯃꯅꯤꯄꯨꯔꯒꯤ ꯗꯤꯁꯇ꯭ꯔꯤꯛ ꯑꯌꯥꯝꯕꯗꯁꯨ ꯃꯌꯥꯏ ꯑꯣꯏꯕ ꯃꯑꯣꯡꯗ ꯅꯣꯡ ꯆꯨꯔꯕ ꯌꯥꯏ ꯍꯥꯏꯔꯤ꯫ ꯗꯤꯁꯇ꯭ꯔꯤꯛ ꯑꯍꯨꯝꯗ ꯄꯨꯡ 24ꯒꯤ ꯃꯑꯣꯡꯗ ꯑꯀꯟꯕ ꯃꯑꯣꯡꯗ ꯅꯣꯡ ꯆꯨꯒꯗꯧꯔꯤꯕ ꯑꯁꯤꯅ ꯃꯔꯝ ꯑꯣꯏꯗꯨꯅ ꯍꯧꯖꯤꯛ ꯂꯧꯔꯣꯛ ꯊꯥ ꯃꯇꯝ ꯑꯁꯤꯗ ꯅꯧꯅ ꯃꯍꯩ ꯃꯔꯣꯡ ꯀꯌꯥ ꯑꯃ ꯄꯥꯛ ꯁꯟꯅ ꯁꯣꯛꯍꯜꯂꯕ ꯌꯥꯕꯒꯤ ꯑꯀꯤꯕ ꯂꯩꯒꯗꯧꯔꯤ ꯍꯥꯏꯅꯁꯨ ꯐꯣꯡꯗꯣꯔꯛꯂꯤ꯫ ꯍꯌꯦꯡꯒꯤ ꯔꯥꯁꯤꯐꯜ ꯃꯤꯌꯥꯝꯗ ꯄꯤꯖꯔꯤ꯫ ꯍꯌꯦꯡꯒꯤ ꯑꯣꯏꯅ ꯃꯦꯁ ꯔꯥꯁꯤꯒꯤ ꯑꯣꯏꯅ ꯏꯀꯥꯏꯕ ꯅꯪꯒꯗꯧꯔꯤ꯫ ꯕ꯭ꯔꯤꯁ ꯔꯥꯁꯤꯒꯤ ꯑꯣꯏꯅ ꯂꯝꯗꯒꯤ ꯅꯨꯡꯉꯥꯏꯕ ꯄꯥꯎ ꯇꯥꯒꯅꯤ꯫ ꯃꯤꯊꯨꯟ ꯔꯥꯁꯤꯒꯤ ꯑꯣꯏꯅ ꯂꯝ ꯆꯠꯄꯗ ꯆꯦꯛꯁꯤꯜꯂꯨ꯫ ꯀꯔꯀꯠ ꯔꯥꯁꯤꯒꯤ ꯑꯣꯏꯅ ꯅꯃꯥꯟꯅꯕꯁꯤꯡꯅ ꯌꯦꯡꯁꯤꯜꯂꯤ꯫ ꯁꯤꯡꯍ ꯔꯥꯁꯤꯒꯤ ꯑꯣꯏꯅ ꯇꯧꯔꯨꯕ ꯊꯕꯛꯇ ꯀꯥꯟꯅꯒꯅꯤ꯫ ꯀꯩꯅꯥ ꯔꯥꯁꯤꯒꯤ ꯑꯣꯏꯅ ꯃꯥꯜꯆꯥꯡ ꯂꯦꯞꯄꯨ ꯍꯥꯏꯕ ꯂꯩ꯫ ꯇꯨꯂꯥ ꯔꯥꯁꯤꯒꯤ ꯑꯣꯏꯅ ꯄꯥꯏꯔꯛ ꯄꯥꯏꯊꯨꯒꯤ ꯗꯁꯥ ꯂꯩ꯫ ꯕ꯭ꯔꯤꯁꯤꯛ ꯔꯥꯁꯤꯒꯤ ꯑꯣꯏꯅ ꯃꯍꯩꯔꯣꯏꯁꯤꯡꯒꯤꯗꯤ ꯊꯣꯏꯅ ꯑꯍꯣꯡꯕ ꯂꯩꯇꯦ꯫ ꯙꯅꯨ ꯔꯥꯁꯤꯒꯤ ꯑꯣꯏꯅ ꯀꯔꯕꯥꯔꯋꯥꯂꯥꯁꯤꯡꯒꯤꯗꯤ ꯍꯥꯃꯨ ꯍꯥꯃꯨꯅꯤ꯫ ꯃꯀꯔ ꯔꯥꯁꯤꯒꯤ ꯑꯣꯏꯅ ꯄꯥꯈꯪ ꯂꯩꯁꯥꯁꯤꯡ ꯅꯨꯡꯁꯤ ꯋꯥꯏꯊꯨꯡꯅꯩ꯫ ꯀꯨꯝꯚ ꯔꯥꯁꯤꯒꯤ ꯑꯣꯏꯅ ꯀꯨꯏꯔꯕ ꯃꯔꯨꯞ ꯀꯥꯏꯅꯧ ꯍꯥꯏꯕ ꯂꯩ꯫ ꯃꯤꯅ ꯔꯥꯁꯤꯒꯤ ꯑꯣꯏꯅ ꯃꯔꯝ ꯆꯥꯗꯅ ꯄꯣꯠꯃꯥꯡ ꯆꯩꯃꯥꯡ ꯂꯩ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎꯁꯤꯡ ꯑꯃꯨꯛꯀ ꯍꯟꯅ ꯃꯤꯌꯥꯝꯗ ꯄꯤꯖꯔꯤ꯫ ꯈꯦꯡꯖꯣꯏꯒꯤ TD block ꯁꯪꯒꯥꯕꯒ ꯂꯣꯏꯅꯅ ꯋꯥꯇꯔ ꯁꯄ꯭ꯂꯥꯏ ꯁ꯭ꯀꯤꯝ ꯆꯥꯎꯊꯣꯛꯈ꯭ꯔꯦ꯫ ꯃꯤ ꯍꯥꯠꯄ ꯌꯥꯕ ꯁꯤꯟꯐꯝꯗꯤ ꯑꯩꯈꯣꯏ ꯇꯧꯒꯨꯝꯁꯤ ꯍꯥꯏꯅ ꯆꯤꯐ ꯃꯤꯅꯤꯁꯇꯔꯅ ꯐꯣꯡꯗꯣꯔꯛꯂꯤ꯫ ꯋꯥꯔ ꯑꯣꯟ ꯗ꯭ꯔꯒ BJP ꯂꯩꯉꯥꯛꯅ ꯂꯥꯎꯊꯣꯛꯈꯤꯕꯅꯤ, ꯍꯧꯖꯤꯛꯁꯨ ꯑꯗꯨꯃꯛ ꯆꯠꯊꯈꯤꯒꯅꯤ꯫ ꯅꯕꯦꯝꯕꯔꯗꯒꯤ ꯄꯣꯄꯤꯒꯤ ꯃꯊꯛꯇ ꯂꯥꯟ ꯇꯥꯕ ꯍꯧꯔꯒꯅꯤ, ꯀꯅꯥꯅ ꯀꯟꯕ ꯉꯝꯃꯤ ꯌꯦꯡꯁꯤ ꯍꯥꯏꯅ ꯐꯣꯡꯗꯣꯔꯛꯂꯤ꯫ ꯃꯤꯑꯣꯏ 156 ꯄꯣꯖꯤꯇꯤꯚ ꯑꯣꯏꯔꯦ, ꯃꯤꯑꯣꯏ ꯃꯉꯥ ꯂꯩꯈꯤꯗ꯭ꯔꯦ, 169ꯅ ꯗꯤꯁꯆꯥꯔꯖ ꯇꯧꯈ꯭ꯔꯦ꯫ ꯐꯠꯇ ꯍꯥꯎꯗꯤ ꯍꯨꯟꯗꯣꯛꯄꯗ ꯐꯥꯏꯟ ꯂꯧꯕꯒꯤ ꯃꯍꯨꯠ ꯃꯤꯗꯨꯒꯤ ꯃꯌꯨꯝ ꯃꯄꯥꯗ ꯑꯣꯏꯅ ꯍꯨꯟꯗꯣꯛꯍꯟꯁꯤ ꯍꯥꯏꯅ ꯍꯦꯅꯔꯤꯅ ꯐꯣꯡꯗꯣꯔꯛꯂꯤ꯫ ꯏꯟꯗꯤꯌꯥꯅ ꯂꯦꯞꯄ ꯋꯥꯐꯝꯗ NSCN IMꯅ ꯆꯠꯂꯣꯏ, ꯂꯦꯞꯈꯤꯕ ꯈꯣꯡꯐꯝꯗꯤ ꯍꯣꯡꯂꯣꯏ ꯍꯥꯏꯅ ꯐꯣꯡꯗꯣꯔꯛꯂꯤ꯫ ꯄꯤꯖꯔꯤꯕ ꯄꯥꯎꯁꯤꯡ ꯑꯁꯤꯒ ꯂꯣꯏꯅꯅ ꯂꯣꯏꯖꯔꯦ꯫ ꯗꯥꯏꯃꯟ ꯔꯦꯗꯤꯑꯣꯅ ꯅꯨꯃꯤꯗꯥꯡ ꯋꯥꯏꯔꯝ ꯃꯇꯝꯗ ꯐꯣꯡꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ ꯃꯤꯌꯥꯝꯗ ꯄꯤꯖꯕ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫